ꯍꯧꯈꯤꯕ ꯅꯨꯃꯤꯠ ꯀꯌꯥ ꯂꯝꯕꯤ ꯁꯦꯝꯕꯤꯗꯕꯒ ꯃꯔꯤ ꯂꯩꯅꯅ ꯂꯝꯕꯤ ꯊꯤꯡꯕꯒꯤ ꯈꯣꯡꯖꯪ ꯁꯦꯛꯁꯟꯗ ꯂꯥꯛꯈꯤꯕ ꯏꯝꯐꯥꯜ ꯌꯥꯏꯔꯤꯄꯣꯛ ꯂꯝꯕꯤ ꯉꯁꯤ ꯂꯩꯉꯥꯛꯀ ꯌꯥꯅꯕ ꯄꯨꯔꯛꯄꯗꯒꯤ ꯈꯣꯡꯖꯪ ꯍꯟꯗꯣꯛꯈ꯭ꯔꯦ ꯉꯁꯤ ꯑꯣꯜ ꯀꯣꯡꯕ ꯔꯣꯗ ꯌꯨꯅꯥꯏꯇꯦꯗ ꯀ꯭ꯂꯕ ꯑꯣꯔꯒꯅꯥꯏꯖꯦꯁꯟ AKRUCO ꯑꯃꯗꯤ ꯄꯕ꯭ꯂꯤꯛ ꯋꯥꯔꯛ ꯗꯤꯄꯥꯔꯠꯃꯦꯟꯠ PWDꯒꯤ ꯑꯣꯐꯤꯁꯤꯌꯦꯜꯁꯤꯡꯒ ꯂꯣꯏꯅꯅ ꯋꯥꯛ ꯃꯤꯅꯤꯁꯇꯔ ꯌꯥꯎꯅ ꯃꯤꯐꯝ ꯄꯥꯡꯊꯣꯛꯈ꯭ꯔꯦ ꯃꯤꯐꯝ ꯑꯗꯨꯗ ꯏꯝꯐꯥꯜ ꯌꯥꯏꯔꯤꯄꯣꯛ ꯂꯝꯕꯤ ꯑꯁꯤ ꯍꯧꯖꯤꯛ ꯑꯣꯏꯔꯤꯕ ꯐꯤꯕꯝꯒꯤ ꯃꯇꯥꯡꯗ ꯀꯨꯞꯅ ꯈꯟꯅꯔꯕ ꯃꯇꯨꯡꯗ ꯂꯝꯕꯤ ꯊꯤꯡꯕꯒꯤ ꯈꯣꯡꯖꯪ ꯆꯪꯁꯤꯟꯕ ꯑꯁꯤ ꯍꯟꯗꯣꯛꯈꯤꯕꯒ ꯂꯣꯏꯅꯅ ꯂꯝꯕꯤ ꯑꯁꯤ ꯁꯦꯝꯕꯗ ꯃꯊꯧ ꯇꯥꯕꯁꯤꯡ ꯊꯥ ꯑꯁꯤ 38 ꯐꯥꯎꯕꯒꯤ ꯃꯅꯨꯡꯗ ꯊꯧꯔꯥꯡ ꯇꯧꯕꯒ ꯂꯣꯏꯅꯅ ꯊꯕꯛ ꯑꯊꯨꯕ ꯃꯇꯝꯗ ꯁꯨꯕ ꯍꯧꯒꯅꯤ ꯍꯥꯏꯕꯒꯤ ꯃꯇꯥꯡꯗ ꯌꯥꯅꯈꯤ ꯍꯥꯏꯔꯤ ꯊꯕꯛ ꯑꯁꯤ ꯋꯦꯗꯅꯁꯗꯦꯗꯒꯤ ꯊꯕꯛ ꯁꯨꯕ ꯍꯧꯍꯜꯂꯒꯦ ꯍꯥꯏꯕꯒꯤ ꯊꯥꯖꯕ ꯑꯃ ꯑꯦꯒ꯭ꯔꯤꯃꯦꯟ ꯑꯃ ꯁꯥꯏꯟ ꯇꯧꯅꯔꯕ ꯃꯇꯨꯡ ꯑꯩꯈꯣꯏ ꯊꯣꯛꯂꯛꯑꯒ ꯉꯁꯤꯁꯤ ꯃꯐꯝꯁꯤꯗ ꯂꯩꯖꯔꯤꯕꯁꯤꯅꯤ ꯑꯗꯨꯒꯨꯝꯕ ꯑꯣꯅꯔꯦꯕꯜ ꯃꯤꯅꯤꯁꯇꯔ ꯑꯃꯒ ꯑꯃꯁꯨꯡ ꯑꯦꯗꯤꯁꯅꯦꯜ ꯆꯤꯞ ꯌꯥꯎꯅ ꯑꯩꯈꯣꯏ ꯑꯦꯒ꯭ꯔꯤꯃꯦꯟ ꯑꯁꯤ ꯇꯧꯅꯔꯕꯅꯤꯅ ꯑꯩꯈꯣꯏꯅ ꯆꯪꯁꯤꯜꯂꯝꯕ ꯈꯣꯡꯖꯪ ꯑꯗꯨ ꯁꯔꯨꯛ ꯈꯔ ꯍꯟꯇꯣꯛꯑꯕ ꯃꯇꯨꯡꯗ ꯑꯩꯈꯣꯏ ꯊꯕꯛ ꯑꯁꯤ ꯃꯄꯨꯡ ꯐꯥꯅ ꯁꯨꯔꯛꯇ꯭ꯔꯤ ꯐꯥꯎꯗꯤ ꯑꯩꯈꯣꯏ ꯂꯝꯕꯤ ꯇꯪꯈꯥꯏ ꯊꯤꯡꯕꯒꯤ ꯈꯣꯡꯖꯪ ꯑꯁꯤ ꯆꯪꯁꯤꯜꯂꯒ ꯑꯗꯨꯒ ꯑꯇꯩ ꯑꯩꯈꯣꯏꯅ ꯊꯤꯡꯉꯝꯕ ꯄꯨꯝꯅꯃꯛꯇꯤ ꯉꯁꯤꯗꯒꯤ ꯀꯣꯝꯊꯣꯛꯂꯦ ꯍꯥꯏꯅ ꯂꯥꯎꯊꯣꯛꯆꯔꯤ ꯑꯗꯨꯒ ꯃꯈꯥ ꯇꯥꯖꯔꯛꯄꯗ ꯑꯩꯈꯣꯏꯒꯤ ꯂꯝꯕꯤ ꯑꯁꯤ ꯌꯥꯝꯅ ꯐꯤꯕꯝ ꯆꯥꯗꯅ ꯆꯠꯊꯣꯛ ꯆꯠꯁꯤꯟ ꯌꯥꯗꯗꯅ ꯂꯩꯔꯝꯕꯗꯒꯤ ꯉꯔꯥꯡ ꯑꯩꯈꯣꯏꯒꯤ ꯊꯣꯡꯖꯨ ꯀꯦꯟꯗ꯭ꯔꯒꯤ ꯏꯀꯥꯏ ꯈꯨꯝꯅꯖꯔꯕ ꯑꯣꯅꯔꯦꯕꯜ ꯄꯥꯋꯔ ꯃꯤꯅꯤꯁꯇꯔ ꯂꯦꯡꯕꯤꯔꯛꯇꯨꯅ ꯑꯩꯈꯣꯏ ꯄꯥꯋꯔ ꯏꯂꯦꯛꯇ꯭ꯔꯤꯁꯤꯇꯤꯗ ꯑꯩꯈꯣꯏ ꯃꯌꯥꯝꯅ ꯃꯩ ꯃꯊꯛ ꯈꯣꯡꯖꯪ ꯆꯪꯁꯤꯜꯂꯤꯉꯩꯗ ꯃꯥ ꯃꯁꯥꯃꯛ ꯂꯦꯡꯕꯤꯔꯛꯇꯨꯅ ꯑꯩꯈꯣꯏꯒꯤ ꯑꯄꯦꯟ ꯄꯦꯟꯗ ꯋꯥꯔꯤ ꯁꯥꯟꯅꯔꯕ ꯃꯇꯨꯡꯗ ꯑꯩꯈꯣꯏꯒꯤ ꯌꯥꯝ ꯊꯤꯅ ꯐꯤꯕꯝ ꯁꯣꯛꯂꯕ ꯖꯒꯥꯁꯤ ꯃꯥꯒꯤ ꯁꯥꯏꯠꯇꯒꯤ ꯉꯁꯤꯃꯛ ꯃꯥꯒꯤ ꯉꯝꯕ ꯊꯥꯛꯇ ꯑꯩꯈꯣꯏꯒꯤ ꯑꯀꯨꯠꯄ ꯑꯇꯣꯡꯕ ꯂꯩꯔꯤꯕꯁꯤꯡꯒꯤ ꯃꯥꯒꯤ ꯃꯦꯆꯤꯅꯔꯤ ꯃꯌꯥꯝ ꯃꯥꯅ ꯉꯝꯖꯕ ꯁꯤꯖꯤꯟꯅꯗꯨꯅ ꯂꯝꯕꯤꯁꯦ ꯆꯠꯄ ꯌꯥꯅꯕ ꯁꯦꯝꯃꯒꯦ ꯍꯥꯏꯕꯒꯤ ꯍꯥꯏꯕꯤꯔꯝꯕꯒꯤ ꯃꯇꯨꯡ ꯏꯟꯅ ꯉꯁꯤ ꯑꯁꯤ ꯌꯥꯝꯅ ꯑꯉꯟꯕ ꯃꯇꯝ ꯑꯌꯨꯛꯀꯤ ꯄꯨꯡ 9 ꯇꯥꯔꯛꯄ ꯃꯇꯝꯗ ꯃꯥꯒꯤ ꯅꯨꯡ JCBꯅꯆꯤꯡꯕ ꯑꯩꯈꯣꯏꯒꯤ ꯃꯦꯆꯤꯟ ꯃꯌꯥꯝ ꯊꯥꯕꯤꯔꯛꯇꯨꯅ ꯉꯁꯤꯒꯤ ꯌꯥꯝꯅ ꯂꯝꯕꯤ ꯐꯠꯇꯕ ꯖꯒꯥꯁꯤꯡ ꯂꯝꯕꯤ ꯁꯦꯝꯕ ꯍꯧꯕꯤꯔꯛꯑꯦ ꯃꯁꯤꯒꯤꯗꯃꯛꯇꯁꯨ ꯑꯩꯈꯣꯏꯒꯤ ꯑꯣꯅꯔꯦꯕꯜ ꯄꯥꯋꯔ ꯃꯤꯅꯤꯁꯇꯔ ꯏꯀꯥꯏ ꯈꯨꯝꯅꯖꯔꯕ ꯊꯣꯉꯥꯝ ꯕꯤꯁ꯭ꯋꯥꯖꯤꯠ ꯊꯣꯡꯖꯨ ꯀꯦꯟꯗ꯭ꯔꯕꯨ ꯑꯩꯈꯣꯏ ꯑꯀ꯭ꯔꯨꯈꯣꯒꯤ ꯃꯥꯏꯀꯩꯗꯒꯤ ꯍꯥꯏꯅꯤꯡꯉꯥꯏ ꯂꯩꯇꯅ ꯊꯥꯒꯠꯄ ꯑꯃꯁꯨꯡ ꯇꯧꯕꯤꯃꯟ ꯈꯪꯕ